ꯍꯥꯏ ꯃꯔꯨꯞ ꯃꯌꯥꯝ, ꯏꯃꯥꯒꯤ ꯆꯥꯛꯈꯨꯝꯅ ꯃꯌꯥꯝꯕꯨ ꯈꯨꯔꯨꯝꯖꯔꯤ꯫ ꯑꯩ ꯉꯁꯤ ꯕꯦꯂꯟꯗ꯭ꯔꯤꯒꯤ ꯌꯥꯝ ꯍꯥꯎꯔꯕ ꯃꯊꯦꯜ ꯑꯃ ꯁꯦꯝꯖꯔꯤ꯫ ꯕꯦꯂꯟꯗ꯭ꯔꯤꯁꯤ ꯂꯩꯕ ꯃꯇꯝꯗ ꯑꯩꯈꯣꯏꯅ ꯃꯇꯣꯟꯁꯦ ꯊꯨꯗꯦꯛꯑ ꯌꯦꯡꯕꯤꯌꯨ꯫ ꯑꯗꯨꯗꯩꯗꯨꯗ ꯁꯠ ꯁꯠ ꯇꯦꯛꯄ ꯇꯥꯔꯒꯗꯤ ꯕꯦꯂꯟꯗ꯭ꯔꯤꯗꯣ ꯐ꯭ꯔꯦꯁ ꯑꯣꯏꯌꯦꯅ ꯈꯪꯕꯤꯌꯨ, ꯇꯦꯛꯇ꯭ꯔꯒꯅ ꯑꯩꯈꯣꯏꯒꯤ ꯑꯔꯤꯕꯅꯦꯅ ꯈꯟꯕꯤꯌꯨ꯫ ꯑꯩꯅ ꯕꯦꯂꯟꯗ꯭ꯔꯤꯁꯦ ꯐꯖꯅ ꯆꯥꯝꯊꯣꯛꯑꯒ ꯑꯁꯨꯝ ꯀꯪꯍꯜꯂꯒ ꯊꯝꯖꯔꯦ꯫ ꯍꯧꯖꯤꯛ ꯀꯛꯑꯁꯤ꯫ ꯌꯥꯝ ꯐ꯭ꯔꯦꯁ ꯑꯣꯏꯔꯤ ꯑꯩꯒꯤ ꯕꯦꯂꯟꯗ꯭ꯔꯤꯁꯦ꯫ ꯑꯗ ꯕꯦꯂꯟꯗ꯭ꯔꯤꯁꯦ ꯃꯈꯣꯛꯀ ꯃꯇꯣꯟꯒꯁꯦ ꯂꯧꯊꯣꯛꯀꯅꯤ, ꯑꯗꯨꯒ ꯑꯩꯈꯣꯏ ꯃꯌꯥꯏꯗ ꯇꯪꯈꯥꯏ ꯇꯪꯈꯥꯏ ꯇꯥꯔꯒ ꯀꯛꯀꯅꯤ꯫ ꯑꯇꯦꯟꯕꯗꯨꯅ ꯑꯗꯨꯝ ꯃꯇꯣꯟꯒ ꯃꯈꯣꯛꯀꯗꯪ ꯂꯧꯊꯣꯛꯑꯒ ꯌꯥꯅꯤ, ꯈꯔ ꯁꯥꯡꯕꯗꯨꯅ ꯃꯌꯥꯏꯗ ꯇꯪꯈꯥꯏ ꯇꯪꯈꯥꯏ ꯇꯥꯊꯣꯛꯄꯤꯌꯨ꯫ ꯑꯩꯈꯣꯏ ꯕꯦꯂꯟꯗ꯭ꯔꯤ ꯆꯥꯕꯁꯤ ꯌꯥꯝ ꯐꯩ꯫ ꯕꯦꯂꯟꯗ꯭ꯔꯤꯗ ꯑꯩꯈꯣꯏꯒꯤ ꯍꯥꯔꯠ ꯁꯣꯟꯕ ꯃꯤꯁꯤꯡ ꯆꯥꯕ ꯐꯩ, ꯑꯗꯨꯒ ꯀꯦꯟꯁꯔ ꯅꯥꯕ ꯃꯤꯁꯤꯡ, ꯑꯗꯨꯒ ꯗꯥꯏꯕꯦꯇꯤꯁ ꯅꯥꯕ ꯃꯤꯁꯤꯡ ꯃꯁꯤ ꯆꯥꯕꯗ ꯀꯟꯇ꯭ꯔꯣꯜꯗ ꯊꯝꯕ ꯉꯝꯃꯤ ꯗꯥꯏꯕꯦꯇꯤꯁꯁꯦ꯫ ꯑꯗꯨ ꯃꯈꯥ ꯇꯥꯔꯛꯄꯗ ꯑꯩꯅ ꯍꯧꯖꯤꯛ ꯊꯨꯝ ꯈꯔ ꯍꯥꯞꯆꯔꯦ꯫ ꯌꯥꯏꯉꯪ ꯈꯤꯇꯪ ꯑꯃꯒ ꯍꯥꯞꯄꯁꯤ꯫ ꯃꯁꯤ ꯍꯥꯞꯆꯤꯜꯂꯕ ꯃꯇꯨꯡꯗ ꯐꯖꯅ ꯃꯤꯛꯁ ꯇꯧꯁꯜꯂꯁꯤ꯫ ꯑꯩꯒꯤ ꯚꯤꯗꯤꯑꯣꯁꯤ ꯂꯣꯏꯕ ꯐꯥꯎꯕ ꯌꯦꯡꯕꯤꯌꯨ꯫ ꯚꯤꯗꯤꯑꯣꯁꯤꯗ ꯑꯩꯅ ꯕꯦꯂꯟꯗ꯭ꯔꯤꯁꯦ ꯃꯅꯥꯡ ꯀꯃꯥꯏꯅ ꯊꯣꯛꯍꯜꯂꯣꯏꯗꯒꯦ ꯍꯥꯏꯕꯒꯤ ꯁꯦꯀ꯭ꯔꯦꯠ ꯑꯣꯏꯕ ꯇꯤꯞꯁ ꯑꯃ, ꯃꯗꯨ ꯃꯌꯥꯝꯅ ꯂꯣꯏꯕ ꯐꯥꯎ ꯌꯦꯡꯗ꯭ꯔꯒꯗꯤ ꯈꯪꯕ ꯉꯝꯃꯣꯏ꯫ ꯊꯨꯝꯒ ꯌꯥꯏꯉꯪꯒꯁꯦ ꯇꯣꯠꯂꯕ ꯃꯇꯨꯡꯗ ꯃꯤꯅꯤꯠ 5ꯃꯨꯛꯇꯪ ꯊꯝꯕꯤꯌꯨ꯫ ꯑꯩꯅ ꯇꯤꯜꯍꯧ ꯈꯔꯒ ꯂꯧꯖꯔꯦ, ꯁꯤꯡꯒ ꯆꯅꯝꯒ ꯑꯁꯨꯕ ꯈꯔ, ꯑꯗꯨꯒ ꯃꯣꯔꯣꯛ ꯑꯇꯦꯛꯄ 3 ꯈꯛꯇꯪ ꯇꯪꯈꯥꯏ ꯇꯪꯈꯥꯏ ꯈꯥꯏꯖꯔꯦ꯫ ꯑꯗꯣꯝꯅ ꯁꯦꯝꯒꯗꯧꯔꯤꯕ ꯕꯦꯂꯟꯗ꯭ꯔꯤꯗꯨꯒꯤ ꯆꯥꯡꯒꯤ ꯃꯇꯨꯡ ꯏꯟꯅ ꯇꯧꯕꯤꯌꯨ꯫ ꯑꯩ ꯈꯥꯡꯁꯦ ꯁꯥꯔꯦ, ꯑꯗꯨꯝ ꯊꯥꯎ ꯍꯩꯖꯔꯦ꯫ ꯊꯥꯎꯗꯤ ꯑꯗꯣꯝꯅ ꯑꯄꯥꯝꯕ ꯊꯥꯎ ꯑꯗꯨꯝ ꯇꯧꯕꯤꯕ ꯌꯥꯏ꯫ ꯖꯤꯔꯥ ꯈꯔ ꯍꯥꯞꯆꯔꯦ꯫ ꯖꯤꯔꯥꯁꯦ ꯈꯔ ꯍꯥꯟꯅ ꯃꯥꯏ ꯄ꯭ꯔꯦꯛ ꯄ꯭ꯔꯦꯛ ꯀꯥꯞꯄꯛꯄ ꯀꯥꯟꯗꯨꯗ ꯇꯤꯜꯍꯧꯁꯦ ꯍꯥꯞꯄꯅꯤ꯫ ꯇꯤꯜꯍꯧꯁꯦ ꯁꯪꯒꯞ ꯁꯣꯏꯔꯦ꯫ ꯇꯤꯜꯍꯧꯁꯦ ꯑꯗꯨꯝ ꯈꯔ ꯌꯥꯝꯅ ꯍꯥꯞꯄꯤꯔꯁꯨ ꯌꯥꯏ꯫ ꯇꯤꯜꯍꯧꯁꯦ ꯍꯥꯟꯅ ꯌꯥꯝ ꯃꯨꯜꯍꯟꯕꯤꯒꯅꯨ꯫ ꯁꯤꯡꯒ ꯆꯅꯝꯒ ꯑꯁꯨꯕ ꯈꯔ, ꯐꯖꯅ ꯑꯣꯠꯁꯟꯕꯤꯔꯣ꯫ ꯐꯖꯅ ꯑꯣꯠꯂꯒ ꯑꯩꯈꯣꯏꯅ ꯃꯣꯔꯣꯛ ꯈꯔ ꯍꯥꯞꯄꯁꯤ꯫ ꯃꯣꯔꯣꯛ ꯑꯇꯦꯛꯄ ꯑꯣꯏꯅ, ꯑꯁꯨꯕ ꯑꯣꯏꯅ ꯍꯥꯞꯄꯤꯒꯦꯁꯨ ꯌꯥꯏ, ꯄꯥꯎꯗꯔ ꯑꯣꯏꯅ꯫ ꯑꯇꯦꯛꯄꯅꯗꯤ ꯍꯦꯜꯂꯦ ꯍꯥꯎꯕ꯫ ꯕꯦꯂꯟꯗ꯭ꯔꯤ ꯉꯁꯥꯏꯒꯤꯗꯣ ꯍꯥꯞꯆꯜꯂꯦ꯫ ꯐꯖꯅ ꯃꯤꯛꯁ ꯇꯧꯁꯜꯂꯁꯤ꯫ ꯃꯁꯤ ꯆꯥꯕꯗꯁꯨ ꯌꯥꯝ ꯍꯥꯎꯋꯤ, ꯑꯗꯨꯒ ꯏꯁꯥꯗꯁꯨ ꯌꯥꯝ ꯕꯦꯅꯤꯐꯤꯠ ꯑꯣꯏꯕꯀꯣ꯫ ꯑꯩꯈꯣꯏ ꯈꯣꯡ ꯍꯥꯝꯕꯒ ꯌꯥꯗꯕ, ꯅꯨꯡꯉꯥꯏꯇꯕ ꯃꯤꯁꯤꯡꯅ ꯕꯦꯂꯟꯗ꯭ꯔꯤ ꯆꯥꯕꯗ ꯐꯩ꯫ ꯑꯇꯩ ꯃꯌꯥꯟꯗꯤ ꯀꯔꯤꯝ ꯍꯥꯞꯄꯣꯏ, ꯃꯁꯤ ꯈꯛꯇꯅꯤ ꯍꯥꯞꯇꯣꯔꯤꯕꯁꯤ꯫ ꯃꯁꯤ ꯈꯛꯇꯪ ꯑꯗꯨꯝ ꯐꯖꯅ ꯉꯧꯕꯤꯌꯨ꯫ ꯉꯥꯏꯍꯥꯛꯇꯪ ꯊꯝꯃꯒ ꯃꯈꯨꯝꯁꯦ ꯈꯨꯝꯃꯁꯤ꯫ ꯃꯈꯨꯝꯁꯦ ꯑꯩꯅ 30 ꯁꯦꯀꯦꯟꯃꯨꯛꯇꯤ ꯈꯨꯝꯃꯦ, ꯌꯥꯝ ꯀꯨꯏꯅꯗꯤ ꯈꯨꯝꯖꯗꯦ ꯀꯥꯁꯟꯒꯗ꯭ꯔꯅ꯫ ꯑꯗꯨ ꯂꯧꯊꯣꯛꯑꯒ ꯑꯃꯨꯛ ꯑꯣꯠꯂꯦ꯫ ꯑꯩꯅ ꯁꯦꯀ꯭ꯔꯦꯠ ꯍꯥꯏꯕꯗꯨ ꯁꯤ ꯂꯩꯖꯔꯦ꯫ ꯑꯩꯈꯣꯏꯒꯤ ꯕꯦꯂꯟꯗ꯭ꯔꯤꯁꯦ ꯑꯦꯅꯤ ꯇꯥꯏꯝ ꯐ꯭ꯔꯥꯏ ꯇꯧꯕ ꯑꯣꯏꯒꯦꯔꯥ ꯑꯃ ꯑꯣꯏꯒꯦꯔꯥꯀꯣ, ꯊꯣꯡꯕ ꯃꯇꯝꯗ ꯆꯝꯄ꯭ꯔꯥꯁꯦ ꯈꯤꯇꯪ ꯁꯨꯝꯖꯤꯟꯕꯤꯌꯨ, ꯃꯥꯒꯤ ꯗ꯭ꯔꯣꯞ 5-6ꯇꯪ꯫ ꯑꯗꯨꯒ ꯃꯥꯒꯤ ꯃꯆꯨꯝꯗꯣ, ꯑꯅꯥꯡꯕ ꯃꯆꯨꯝꯗꯣ ꯑꯝꯇ ꯊꯣꯛꯑꯣꯏ꯫ ꯆꯥꯕꯗꯁꯨ ꯌꯥꯝ ꯍꯥꯎꯍꯜꯂꯤ, ꯃꯁꯥ ꯇꯥꯁꯜꯍꯜꯂꯦ꯫ ꯑꯗꯣ ꯑꯩꯈꯣꯏꯅ ꯃꯁꯤ ꯑꯗꯨꯝ ꯈꯔ ꯈꯔ ꯑꯣꯠꯄꯤꯌꯨ, ꯑꯣꯠꯇ꯭ꯔꯒꯗꯤ ꯃꯈꯥꯁꯦ ꯀꯥꯁꯜꯂꯛꯀꯅꯤ꯫ ꯑꯩꯒꯤꯁꯤ ꯌꯥꯔꯅꯤ, ꯃꯆꯨꯁꯦ ꯈꯔ ꯂꯩꯁꯜꯂꯛꯑꯦ, ꯃꯨꯜꯂꯦ ꯑꯩꯒꯤꯁꯦ꯫ ꯑꯗꯨꯅ ꯊꯨꯝꯗꯣ ꯑꯣꯛꯑꯣꯏꯗꯕ ꯑꯣꯏꯔꯒꯗꯤ ꯈꯔ ꯍꯥꯞꯆꯤꯟꯕꯤꯌꯨ꯫ ꯑꯩꯒꯤꯁꯦ ꯂꯣꯏꯔꯦ꯫ ꯑꯩꯅ ꯇꯦꯡꯀꯣꯠ ꯑꯃꯗ ꯍꯥꯞꯇꯣꯛꯆꯔꯦ꯫ ꯃꯁꯤꯅꯤ ꯑꯩꯒꯤꯁꯦ, ꯀꯂꯔ ꯌꯥꯝ ꯐꯖꯔꯦ꯫ ꯃꯌꯥꯝꯁꯨ ꯇ꯭ꯔꯥꯏ ꯇꯧꯕꯤꯌꯨ꯫ ꯃꯁꯤꯗ ꯌꯥꯝ ꯊꯨꯅ ꯂꯣꯏ, ꯃꯁꯤꯗꯤ ꯃꯤꯅꯤꯠ 5-10ꯗ ꯂꯣꯏꯕ ꯑꯩꯈꯣꯏꯒꯤ ꯏꯟꯖꯥꯡ ꯃꯊꯦꯜ ꯑꯃꯅꯤ ꯍꯥꯏꯇꯥꯔꯦꯀꯣ꯫ ꯑꯩꯒꯤ ꯆꯦꯅꯦꯜꯁꯦ ꯃꯌꯥꯝꯅ ꯁꯕꯁꯀ꯭ꯔꯥꯏꯕ ꯇꯧꯕꯤꯌꯨ, ꯂꯥꯏꯛ ꯇꯧꯕꯤꯌꯨ, ꯕꯦꯜ ꯑꯥꯏꯀꯟꯗꯨꯒ ꯅꯝꯕꯤꯔꯝꯃꯨ ꯃꯊꯪꯒꯤ ꯚꯤꯗꯤꯑꯣ ꯐꯪꯅꯕ꯫